ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ. ꯉꯁꯤꯒꯤꯁꯦ Xꯅ ꯀꯩ ꯈꯜꯂꯤ, ꯑꯃꯨꯛ ꯍꯟꯖꯟꯅꯕ ꯑꯣꯏꯒꯗ꯭ꯔꯥ ꯑꯣꯏꯔꯣꯏꯗ꯭ꯔꯥ ꯍꯥꯏꯕꯅꯆꯤꯡꯕ ꯑꯗꯨꯒꯤ ꯃꯇꯥꯡꯗ ꯔꯤꯗꯤꯡꯅꯦ. ꯃꯌꯥꯝꯅꯁꯨ ꯍꯦꯟꯅ ꯀꯃꯦꯟꯗ ꯇꯧꯔꯛꯄꯗꯣ, ꯔꯤꯀ꯭ꯋꯦꯁ ꯇꯧꯔꯛꯄꯗꯣ, ꯑꯗꯨꯗꯨꯅꯦ ꯉꯁꯤ ꯇꯧꯖꯒꯗꯣꯏꯁꯦ. ꯑꯗꯨꯝ ꯍꯥꯏꯕꯤꯔꯛꯑꯣ ꯃꯌꯥꯝꯅ ꯇꯧꯍꯟꯅꯤꯡꯕ ꯔꯤꯗꯤꯡꯗꯣꯀꯣ, ꯀꯃꯦꯟꯗ ꯑꯗꯨꯝ ꯄꯤꯕꯤꯔꯝꯃꯣ. ꯑꯗꯨꯒ ꯅꯨꯡꯁꯤꯕ ꯑꯐꯕ ꯃꯤ ꯊꯨꯡꯅꯖꯒꯦ ꯍꯥꯏꯗꯅꯀꯣ 248 ꯍꯥꯏꯔꯒ ꯃꯦꯅꯤꯐꯦꯁ ꯇꯧꯔꯒ ꯀꯃꯦꯟ ꯄꯤꯕꯤꯔꯝꯃꯣ. ꯑꯗꯨꯒ ꯁꯤꯌꯔ, ꯂꯥꯏꯛ, ꯁꯕꯁꯀ꯭ꯔꯥꯏꯕꯁꯨ ꯇꯧꯕꯤꯔꯝꯃꯣ. ꯄꯥꯏꯜ 3ꯁꯤꯗꯒꯤ ꯑꯄꯥꯝꯕ ꯑꯃ ꯈꯟꯕꯤꯌꯨꯀꯣ. ꯀꯥꯎꯅꯤ, ꯐꯖꯅ ꯃꯨꯟꯅ ꯌꯦꯡꯉꯒꯅꯦ ꯄꯨꯛꯅꯤꯡꯗ ꯑꯃ ꯈꯟꯕꯤꯔꯣ. ꯄꯥꯏꯜ ꯅꯝꯕꯔ 1 ꯈꯟꯕꯤꯔꯤꯕ ꯏꯆꯤꯜ ꯏꯅꯥꯎꯁꯤꯡꯒꯤ ꯔꯤꯗꯤꯡ ꯍꯧꯖꯔꯒꯦ. ꯍꯦꯛ ꯌꯦꯡꯕ ꯃꯇꯝꯗ ꯋꯥꯈꯜꯁꯦ ꯏꯅꯨꯡ ꯅꯨꯡꯉꯥꯏꯇꯦꯀꯣ. Xꯁꯦ, ꯁꯣꯝꯒꯤ Xꯁꯦ ꯋꯥꯈꯜ ꯏꯅꯨꯡ ꯅꯨꯡꯉꯥꯏꯇꯦ, ꯏꯁꯨꯛ ꯁꯨꯛꯊꯩ, ꯑꯗꯒꯤ ꯑꯅꯥꯕꯁꯨ ꯌꯥꯎꯕ ꯃꯥꯜꯂꯤ. ꯃꯁꯥꯁꯦ ꯏꯅꯨꯡ ꯅꯨꯡꯉꯥꯏꯇꯦ, ꯑꯅꯥꯕꯒꯨꯝꯕ ꯌꯥꯎꯕ ꯃꯥꯜꯂꯦꯀꯣ. ꯑꯗꯒꯤ ꯃꯊꯟꯇ ꯑꯗꯨꯝ ꯀꯩ ꯍꯥꯏꯅꯤ, ꯅꯪ ꯅꯠꯇꯕ ꯀꯅꯥꯝꯇ ꯇꯧꯔꯔꯣꯏ, ꯍꯥꯏꯕꯗꯤ ꯑꯣꯟꯖꯟꯅꯔꯔꯣꯏ, ꯃꯤꯠꯌꯦꯡ ꯀꯥꯔꯟ ꯆꯜꯂꯔꯣꯏ, ꯅꯠꯇ꯭ꯔꯒ ꯑꯇꯣꯞꯄ ꯀꯅꯥꯝꯇꯒ ꯀꯣꯛ ꯆꯥꯟꯅꯗ꯭ꯔꯦ ꯍꯥꯏꯔꯒ ꯃꯥꯁꯦ ꯃꯊꯟꯇ ꯑꯗꯨꯝ ꯂꯨꯞꯊꯔꯒ ꯂꯩꯕꯗꯣ. ꯄꯩꯁꯥ ꯅꯨꯡꯁꯥ ꯁꯦꯟꯒꯨꯝꯕꯗꯤ ꯌꯥꯝ ꯇꯥꯜꯂꯕ ꯃꯥꯜꯂꯤ, ꯊꯕꯛꯀꯨꯝꯕꯁꯨ ꯐꯪꯈ꯭ꯔꯕ ꯃꯥꯜꯂꯤ. ꯑꯗꯨꯕꯨ ꯍꯥꯏꯗꯤ ꯅꯨꯡꯉꯥꯏꯕ ꯃꯤꯈꯪ ꯈꯪꯗꯕꯗꯣ. ꯄꯩꯁꯥ ꯐꯅ ꯂꯩꯔꯁꯨ, ꯑꯗꯒꯤ ꯃꯤ ꯑꯅꯧ ꯑꯅꯧꯕ ꯃꯌꯥꯝ ꯊꯦꯡꯅꯔꯁꯨ ꯃꯉꯣꯟꯗ ꯅꯨꯡꯉꯥꯏꯕ ꯑꯃ ꯏꯈꯪ ꯈꯪꯗꯦ. ꯗꯤꯄ꯭ꯔꯦꯁ ꯆꯠꯂꯤ, ꯃꯦꯃꯣꯔꯤꯁꯀꯨꯝꯕ ꯃꯌꯥꯝ ꯑꯃ ꯅꯤꯡꯁꯤꯡꯉꯒ ꯅꯨꯡꯉꯥꯏꯇꯕ. ꯑꯗꯣ ꯃꯅꯨꯡꯗꯅ ꯑꯃ, ꯃꯄꯥꯟꯗꯅ ꯑꯃ ꯑꯣꯏꯀꯣ. ꯑꯗꯨꯒ ꯔꯤꯂꯦꯁꯟꯁꯤꯞꯇ ꯍꯧꯖꯤꯛꯀꯤ ꯑꯣꯏꯅ ꯂꯩꯕꯗꯤ ꯎꯗꯦ ꯃꯥꯁꯦ. ꯏꯚꯟ ꯒꯤꯐ ꯐꯥꯎꯕ ꯄꯤꯒꯦ ꯀꯥꯏꯅ ꯍꯟꯗꯛꯁꯦ ꯕꯔꯊꯗꯦꯒꯨꯝꯕ ꯌꯥꯎꯕ ꯃꯥꯜꯂꯦꯕꯀꯣ. ꯑꯩꯒꯤ ꯁꯤꯒꯤ ꯁꯕꯁꯀ꯭ꯔꯥꯏꯕꯔ ꯃꯔꯛ ꯍꯥꯏꯒꯗ꯭ꯔꯥ, ꯑꯦꯅꯤ ꯚ꯭ꯌꯨꯋꯔ ꯀꯣ, ꯁꯕꯁꯀ꯭ꯔꯥꯏꯕꯔ ꯈꯛꯇꯪ ꯅꯠꯇꯦ, ꯑꯩꯒꯤ ꯁꯤꯒꯤ ꯑꯁꯤꯒꯤ ꯔꯤꯗꯤꯡꯁꯦ ꯌꯦꯡꯕꯤꯔꯤꯕ ꯃꯔꯛꯁꯤꯗ, ꯄꯥꯏꯜ ꯅꯝꯕꯔ 1 ꯈꯟꯕ ꯃꯔꯛꯁꯤꯗ ꯕꯔꯊꯗꯦꯒꯨꯝꯕ ꯅꯛꯁꯜꯂꯛꯄꯔꯥ, ꯅꯠꯇ꯭ꯔꯒ ꯒꯤꯐ ꯑꯃ ꯄꯤꯅꯤꯡꯕꯗꯧꯅ ꯇꯧꯋꯦꯕꯀꯣ. ꯑꯗꯨꯒ ꯄꯤꯕꯗꯤ ꯉꯝꯗꯕ ꯃꯤꯁꯤꯅ, ꯉꯁꯥꯏ Xꯁꯤꯅꯀꯣ. ꯍꯥꯏꯗꯤ ꯅꯪꯁꯦ ꯃꯨꯚ ꯑꯣꯟ ꯇꯧꯈ꯭ꯔꯕꯒꯤꯀꯣ, ꯃꯥꯁꯦ ꯅꯪ ꯃꯨꯚ ꯑꯣꯟ ꯇꯧꯈ꯭ꯔꯦꯅ ꯈꯟꯕꯩꯔꯥ ꯈꯪꯗꯦ, ꯃꯥꯁꯦ ꯋꯥꯈꯜꯁꯦ ꯑꯦꯄ꯭ꯔꯣꯆ ꯇꯧꯕ ꯑꯃ ꯏꯉꯝ ꯉꯝꯗꯦ. ꯑꯃꯨꯛꯇꯪꯗꯤ ꯎꯅꯔꯝꯒꯦ, ꯀꯩꯅꯣꯝꯃꯗꯤ ꯄꯤꯔꯝꯒꯦ, ꯁꯤꯟꯅꯔꯝꯒꯦ ꯀꯥꯏꯅ ꯈꯟꯕ ꯃꯥꯜꯂꯦ. ꯑꯗꯒꯤ ꯍꯥꯟꯅꯒꯤ ꯅꯣꯏ ꯄꯤꯅꯈꯤꯕ ꯄꯣꯠꯀꯨꯝꯕ ꯂꯩꯔꯒꯗꯤ ꯁꯤꯒꯤ ꯄꯣꯠꯁꯦ ꯑꯩꯉꯣꯟꯗ ꯁꯨꯝ ꯊꯝꯕꯁꯦ ꯀꯩꯝꯇ ꯀꯥꯟꯅꯗ꯭ꯔꯦ, ꯑꯗꯨꯅ ꯁꯤꯒꯤ ꯄꯣꯠꯁꯦ ꯃꯉꯣꯟꯗ ꯑꯝꯇꯪ ꯁꯤꯟꯅꯊꯣꯛꯀꯦ ꯀꯥꯏꯅ. ꯐ꯭ꯔꯨꯏꯠꯀꯨꯝꯕ ꯑꯣꯏꯕ꯭ꯔꯥ, ꯅꯠꯇ꯭ꯔꯒ ꯅꯪꯅ ꯄꯤꯈꯤꯕ ꯒꯤꯐꯀꯨꯝꯕ ꯃꯥꯜꯂꯦ. ꯑꯗꯨꯗꯣ ꯄꯥꯏꯔꯒ ꯑꯗꯨꯗꯣ ꯊꯦꯡꯅꯕꯒꯨꯝꯕ ꯌꯥꯎꯔꯝꯒꯅꯤꯕꯀꯣ. ꯃꯥꯁꯦ ꯄꯣꯠꯀꯨꯝꯕ ꯂꯣꯏꯁꯤꯟꯕꯗꯅꯤ ꯈꯪꯗꯦ, ꯑꯗꯒꯤ ꯀꯗꯥꯏꯗꯅꯣꯝ ꯊꯦꯡꯅꯔꯝꯒꯅꯤꯕ. ꯑꯁꯤ ꯄꯣꯠꯁꯦ ꯑꯝꯇꯪ ꯄꯤꯊꯣꯛꯈ꯭ꯔꯗꯤ ꯐꯗꯧꯅꯦ, ꯑꯩꯉꯣꯟꯗ ꯁꯨꯝ ꯂꯩꯔꯦ ꯀꯥꯏꯅ ꯈꯟꯕꯗꯣ, ꯑꯗꯨꯃꯥꯏꯅ ꯈꯟꯕꯁꯨ ꯌꯥꯎꯕ ꯃꯥꯜꯂꯦꯕ. ꯑꯗꯒꯤ ꯃꯥꯁꯦ ꯌꯨꯝ ꯅꯨꯡꯉꯥꯏꯕ ꯄꯥꯛꯅꯗꯤ ꯉꯝꯗꯦꯀꯣ. ꯑꯩ ꯉꯁꯥꯏ ꯍꯥꯏꯈ꯭ꯔꯦ, ꯅꯨꯡꯉꯥꯏꯕꯗꯤ ꯀꯌꯥ ꯑꯣꯏꯗꯦ ꯃꯥꯁꯦ. ꯀꯩꯒꯤꯅꯣꯗꯤ ꯉꯁꯥꯏꯒꯤ ꯀꯔꯃꯅꯅꯤ ꯈꯪꯗꯦ, ꯑꯃꯅꯅꯤ ꯈꯪꯗꯦ, ꯅꯨꯡꯉꯥꯏꯕ ꯃꯤꯈꯪ ꯈꯪꯗꯕ ꯃꯥꯁꯦ. ꯃꯥꯒꯤ ꯄꯨꯟꯁꯤꯁꯦ ꯐꯅ ꯄꯩꯁꯥ ꯄꯥꯏꯔꯁꯨ, ꯃꯥ ꯊꯕꯛ ꯇꯧꯔꯦ, ꯃꯥ ꯍꯧꯖꯤꯛ ꯊꯕꯛ ꯄꯨꯔꯦ ꯍꯥꯏꯔꯒꯁꯨ ꯅꯨꯡꯉꯥꯏꯕꯝ ꯈꯪꯗꯕ. ꯑꯗꯒꯤꯈꯔ ꯑꯃꯗꯤ ꯊꯕꯛꯄꯨ ꯐꯪꯗꯕꯤꯗ ꯑꯗꯨꯝ ꯃꯊꯟꯇ ꯃꯔꯥꯏ ꯆꯥꯏꯊꯔꯛꯄ ꯍꯥꯏꯇꯥꯔꯦꯀꯣ. ꯄꯨꯟꯁꯤꯁꯦ ꯏꯝꯄ꯭ꯔꯨꯚ ꯑꯣꯏꯕ ꯉꯝꯗꯕ, ꯑꯗꯨꯃꯥꯏꯅ ꯇꯧꯕ ꯌꯥꯎꯋꯦ. ꯑꯗꯒꯤ ꯈꯔ ꯑꯃꯗꯤ X ꯃꯔꯛꯇꯅꯤꯀꯣ, ꯈꯔ ꯑꯃꯗꯤ ꯄꯨꯟꯁꯤ ꯆꯨꯞꯄ ꯆꯨꯛ ꯁꯥꯔ ꯂꯩꯔꯒꯦ, ꯌꯨم ꯄꯥꯜꯂꯔꯣꯏ ꯀꯥꯏꯅ ꯃꯨꯛꯇꯅ ꯂꯩꯕꯁꯨ ꯌꯥꯎꯔꯤꯀꯣ. ꯑꯗꯨꯕꯨ ꯀꯨꯏꯅꯗꯤ ꯂꯩꯔꯣꯏ, ꯑꯗꯨꯝ ꯌꯨꯝꯗꯤ ꯑꯗꯨم ꯄꯥꯟꯈꯤꯅꯤ. ꯀꯌꯥꯝ ꯀꯨꯏꯅꯕꯨ ꯂꯩꯅꯤ, ꯑꯗꯨꯝ ꯌꯨꯝꯗꯤ ꯄꯥꯟꯈꯤꯗꯣꯏꯅꯤꯀꯣ. ꯑꯗꯨꯒ ꯔꯤꯒ꯭ꯔꯦꯠꯀꯨꯝꯕ ꯂꯩꯕ ꯃꯥꯜꯂꯦ ꯁꯤꯒꯤ ꯃꯤꯁꯦ. ꯄꯥꯏꯜ ꯅꯝꯕꯔ 1ꯒꯤ X ꯀꯥꯡꯕꯨꯁꯤꯡꯒꯤ ꯃꯔꯛꯇꯀꯣ, ꯑꯩꯈꯣꯏꯒꯤ ꯔꯤꯒ꯭ꯔꯦꯠꯀꯨꯝꯕ ꯂꯩꯕ ꯃꯥꯜꯂꯦ. ꯋꯥꯈꯜꯗ ꯑꯩꯈꯣꯏꯒꯤ ꯀꯩ ꯍꯥꯏꯅꯤ, ꯑꯩ ꯀꯔꯤ ꯅꯨꯡꯒꯤ ꯀꯥꯏꯅ ꯄꯥꯝꯃꯨꯔꯛꯄ, ꯑꯗꯒꯤ ꯅꯨꯡꯉꯥꯏꯔꯛꯇꯕ, ꯑꯗꯨꯒꯨꯝꯕ ꯔꯤꯒ꯭ꯔꯦꯠꯀꯨꯝꯕ ꯂꯩꯕ ꯃꯥꯜꯂꯦ. ꯍꯧꯖꯤꯛ ꯂꯣꯟꯂꯤ ꯑꯣꯏꯔꯒ ꯂꯩꯀꯣ. ꯅꯨꯄꯤ ꯑꯇꯣꯞꯄ ꯀꯣꯏꯕꯗꯤ ꯃꯥꯟꯗꯦꯕ, ꯅꯠꯇ꯭ꯔꯒ ꯅꯨꯄꯥ ꯑꯇꯣꯞꯄ ꯀꯣꯏꯕꯗꯤ ꯃꯥꯟꯗꯦꯕ ꯁꯤꯒꯤ ꯅꯨꯄꯤꯁꯦ. ꯀꯣꯏꯔꯒꯁꯨ ꯅꯨꯡꯁꯤꯕꯝ ꯑꯃ ꯏꯈꯪ ꯈꯪꯗꯕꯗꯣ, ꯈꯪꯕ꯭ꯔꯥ? ꯑꯩꯈꯣꯏꯒꯤ ꯄꯨꯔꯥ ꯏꯃꯣꯁꯅꯦꯜ ꯑꯦꯇꯦꯆ ꯇꯧꯕ ꯉꯝꯗꯕ, ꯉꯁꯥꯏꯒꯤ ꯅꯨꯡꯁꯤꯕꯁꯦ ꯅꯪꯉꯣꯟꯗꯅ ꯏꯍꯦꯟ ꯍꯦꯟꯈꯤꯕꯒꯤ, ꯀꯨꯏꯅ ꯁꯥꯡꯅ ꯅꯨꯡꯁꯤꯅꯔꯛꯄꯒꯤ ꯑꯃ ꯑꯩꯈꯣꯏꯒꯤ
ꯃꯨꯚ ꯑꯣꯟ ꯇꯧꯔꯦꯅ ꯍꯥꯏꯔꯒꯁꯨ ꯃꯔꯛꯇ ꯑꯗꯨꯝ ꯅꯤꯡꯁꯤꯡꯉꯛꯄꯒꯤ ꯈꯣꯏꯔꯥꯡ ꯈꯣꯏꯁꯥꯎꯅꯕꯗꯣ ꯃꯁꯥꯗ ꯅꯨꯡꯉꯥꯏꯕ ꯑꯃ ꯏꯈꯪ ꯈꯪꯗꯕ ꯑꯗꯨꯃꯥꯏꯅ ꯇꯧꯋꯦꯕꯀꯣ. ꯑꯗꯨꯒ ꯑꯅꯝꯕꯅꯗꯤ ꯁꯤꯁꯦ ꯑꯍꯦꯟꯕ ꯊꯤꯔꯒ ꯄꯩꯁꯥꯒꯤ ꯃꯇꯥꯡꯗ ꯍꯥꯏꯒꯗ꯭ꯔꯥ ꯑꯍꯦꯟꯕꯒꯨꯝꯕ ꯊꯤꯕꯒꯤ ꯉꯥꯛꯇ ꯑꯣꯏꯅ ꯎꯏ ꯌꯦꯡꯕ ꯃꯇꯝꯗ, ꯅꯠꯇ꯭ꯔꯒ ꯃꯁꯥ ꯃꯇꯣꯟꯗ ꯑꯅꯥꯕꯒꯨꯝꯕ ꯌꯥꯎꯕ꯭ꯔꯥ ꯀꯩꯗꯧꯕꯅꯣ ꯈꯪꯗꯦ, ꯑꯩ ꯏꯇꯣꯟꯗ ꯂꯥꯞꯊꯣꯛꯆꯈ꯭ꯔꯒꯦ ꯅꯐꯝꯗꯒꯤ ꯀꯥꯏꯅ ꯈꯜꯂꯒ ꯑꯗꯨꯃꯥꯏꯅ ꯀꯩꯝ ꯍꯥꯏꯔꯝꯗꯕꯤꯗ ꯂꯥꯞꯊꯣꯛꯈꯤꯕꯒꯨꯝꯕꯁꯨ ꯌꯥꯎꯕ ꯃꯥꯜꯂꯤ. ꯑꯗꯒꯤ ꯑꯍꯦꯟꯕ ꯊꯤꯔꯒ ꯄꯩꯁꯥꯒꯤ ꯆꯠꯈꯤꯕꯅ ꯑꯅꯝꯕ ꯑꯣꯏꯕꯗꯧꯅ ꯇꯧꯋꯦ ꯌꯦꯡꯉꯛꯄ ꯃꯇꯝꯗꯀꯣ. ꯑꯗꯨꯒ ꯏꯀꯥꯏꯕꯒꯤ ꯃꯃꯥꯍꯣꯏ ꯕꯕꯥꯍꯣꯏꯒ ꯅꯠꯇ꯭ꯔꯒ ꯁꯨꯝ ꯍꯥꯏꯗꯤ ꯑꯩꯁꯦ ꯌꯥꯝꯅ ꯍꯟꯊꯕ ꯊꯥꯛꯀꯤ ꯏꯃꯨꯡꯅꯤ ꯀꯥꯏꯅ ꯈꯟꯖꯕꯁꯨ ꯃꯥꯜꯂꯦ. ꯑꯗꯨꯒꯤ ꯃꯊꯟꯇ ꯂꯥꯞꯊꯣꯛꯈꯤꯕꯒꯨꯝꯕ, ꯌꯥꯗꯕꯩꯒꯨꯝꯕ ꯑꯗꯨꯃꯥꯏꯅ ꯂꯥꯞꯊꯣꯛꯈꯤꯕꯁꯨ ꯑꯣꯏꯕ ꯃꯥꯜꯂꯦ. ꯑꯗꯨꯃꯥꯏꯅ ꯑꯣꯏꯀꯣ. ꯑꯅꯝꯕꯅ ꯄꯩꯁꯥ ꯅꯨꯡꯁꯥꯒꯤꯁꯨ ꯑꯣꯏ, ꯑꯗꯨꯒ ꯍꯧꯖꯤꯛꯀꯤ ꯑꯩꯅ ꯍꯥꯏꯔꯤꯕ ꯔꯤꯖꯟꯗꯣ ꯃꯊꯟꯇ ꯂꯥꯞꯊꯣꯛꯆꯈꯤꯕꯗꯣ ꯑꯗꯨꯃꯥꯏꯅꯁꯨ ꯑꯣꯏ. ꯌꯥꯝ ꯀꯥ ꯍꯦꯟꯅ ꯈꯠꯅꯗꯅ ꯈꯣꯠꯇꯅ ꯇꯧꯕꯒꯤꯗꯤ ꯎꯗꯦ ꯁꯤꯒꯤ ꯄꯥꯏꯜ 1 ꯈꯜꯂꯤꯕ ꯑꯦꯛꯁꯦ. ꯌꯥꯝ ꯀꯥ ꯍꯦꯟꯅ ꯈꯠꯅꯗꯅ ꯈꯣꯠꯇꯅ ꯂꯥꯎꯅꯗꯅ ꯂꯩꯗꯅꯀꯣ ꯑꯗꯨꯒꯨꯝꯕ ꯆꯤꯠꯀꯨꯝꯕ ꯇꯧꯕꯒꯤꯗꯤ ꯅꯠꯇꯕ. ꯉꯁꯥꯏꯒꯤ ꯑꯩꯅ ꯑꯍꯦꯟꯕ ꯊꯤ ꯍꯥꯏꯕꯗꯣ ꯑꯗꯨꯃꯗꯤ ꯌꯥꯎꯋꯦ. ꯑꯍꯦꯟꯕ ꯊꯤꯔꯒ ꯄꯩꯁꯥꯒꯤ ꯈꯜꯂꯒ ꯑꯇꯣꯞꯄ ꯑꯃꯗ ꯂꯩꯈꯤꯕꯅꯦꯕ ꯃꯥꯁꯦ. ꯂꯩꯈꯤꯕ ꯍꯥꯏꯕꯗꯤ ꯆꯣꯡꯖꯟꯈꯤꯕ ꯍꯥꯏꯇꯥꯔꯦ. ꯑꯗꯨꯒ ꯑꯃꯨꯛ ꯀꯣꯟꯅ ꯔꯤꯒ꯭ꯔꯦꯠ ꯂꯥꯛꯄꯗꯣ, ꯅꯨꯡꯉꯥꯏꯕ ꯑꯃ ꯏꯈꯪ ꯈꯪꯗꯕꯗꯣ, ꯅꯨꯡꯁꯤꯕ ꯏꯉꯝ ꯉꯝꯗꯕꯗꯣ, ꯅꯪꯉꯣꯟꯗ ꯅꯨꯡꯁꯤꯔꯤ ꯑꯗꯨꯃꯥꯏꯅ, ꯑꯗꯒꯤ ꯐꯅ ꯄꯩꯁꯥ ꯄꯥꯏꯔꯒꯁꯨ ꯅꯪꯅ ꯂꯨꯅ ꯇꯧꯕꯤꯈꯤꯕ ꯑꯗꯨꯃꯥꯏꯅ, ꯅꯨꯡꯁꯤꯈꯤꯕ ꯑꯗꯨꯃꯥꯏꯅꯗꯤ ꯌꯧꯗ꯭ꯔꯕꯗꯣ, ꯑꯗꯨꯒꯤ ꯔꯤꯒ꯭ꯔꯦꯠꯇꯤ ꯐꯅꯌꯥꯝ ꯆꯥꯔꯦꯀꯣ. ꯑꯗꯨꯅꯦ ꯄꯥꯏꯜ 1 ꯈꯟꯕꯤꯔꯤꯕ ꯏꯆꯤꯜ ꯏꯅꯥꯎꯁꯤꯡꯒꯤ ꯁꯤꯒꯤ ꯔꯤꯗꯤꯡꯁꯦ ꯁ꯭ꯋꯥꯏꯗ ꯂꯣꯏꯁꯜꯂꯒꯦ. ꯌꯥꯝꯅꯗꯤ ꯗꯤꯄ꯭ꯔꯦꯁ ꯆꯠꯂꯒ ꯂꯩꯔꯦ, ꯅꯨꯡꯉꯥꯏꯕ ꯑꯃ ꯏꯈꯪ ꯈꯪꯗ꯭ꯔꯦ ꯍꯥꯏꯇꯥꯔꯦ ꯃꯤꯁꯦ. ꯄꯩꯁꯥ ꯐꯅ ꯂꯩꯔꯁꯨ, ꯅꯨꯄꯥ ꯑꯇꯣꯞꯄ ꯀꯣꯏꯔꯁꯨ, ꯅꯨꯄꯤ ꯑꯇꯣꯞꯄ ꯀꯣꯏꯔꯁꯨ ꯅꯨꯡꯉꯥꯏꯕ ꯑꯃ ꯏꯈꯪ ꯈꯪꯗꯦꯀꯣ. ꯐꯔꯦ, ꯂꯣꯏꯁꯜꯂꯒꯦ ꯄꯥꯏꯜ 1ꯒꯤꯁꯦ. 2ꯒꯤ ꯑꯃꯨꯛ ꯇꯧꯔꯁꯦ. ꯄꯥꯏꯜ ꯅꯝꯕꯔ 2 ꯈꯟꯕꯤꯔꯤꯕ ꯏꯆꯤꯜ ꯏꯅꯥꯎꯁꯤꯡꯒꯤ ꯔꯤꯗꯤꯡ ꯑꯃꯨꯛ ꯍꯧꯖꯔꯒꯦ. ꯄꯥꯏꯜ ꯅꯝꯕꯔ 2 ꯈꯟꯕꯤꯔꯤꯕ ꯏꯆꯤꯜ ꯏꯅꯥꯎꯁꯤꯡꯒꯤ ꯑꯦꯛꯁꯦꯀꯣ ꯈꯔ ꯁꯥꯊꯤꯅ ꯈꯠꯅꯈꯤꯕꯁꯨ ꯌꯥꯎꯕ ꯃꯥꯜꯂꯤ. ꯈꯠꯅꯕ ꯌꯥꯎꯕ ꯃꯥꯜꯂꯤ. ꯈꯠꯅꯩ ꯈꯔ ꯁꯥꯊꯤꯅ ꯈꯠꯅꯔꯒ ꯑꯗꯨꯝ ꯇꯣꯛꯅꯈꯤꯕ ꯌꯥꯎꯕ ꯃꯥꯜꯂꯤꯀꯣ. ꯃꯣꯏ ꯃꯔꯛꯇ, ꯑꯦꯛꯁꯀ ꯅꯕꯥꯅꯤꯒꯤ ꯃꯔꯛꯇ ꯍꯦꯛꯇ ꯂꯥꯎꯊꯠꯅꯗꯅ, ꯑꯗꯒꯤꯗꯤ ꯏꯚꯟ ꯀꯩ ꯍꯥꯏꯅꯤ, ꯈꯣꯠꯇꯅ ꯊꯣꯛꯄ ꯍꯥꯏꯒꯗ꯭ꯔꯥ, ꯀꯩ ꯍꯥꯏꯅꯤ, ꯑꯗꯨꯃꯥꯏꯅ ꯃꯤꯃꯥꯡ ꯐꯝꯕ ꯊꯣꯛꯄ ꯍꯥꯏꯇꯥꯔꯦꯀꯣ. ꯑꯗꯨꯃꯥꯏꯅ ꯏꯀꯥꯏꯕ ꯅꯪꯈꯤꯕꯒꯨꯝꯕ ꯌꯥꯎꯕ ꯃꯥꯜꯂꯦꯕꯀꯣ. ꯁꯤꯒꯤ ꯄꯥꯏꯜ 2ꯒꯤ ꯑꯦꯛꯁꯁꯤꯒꯤ ꯃꯔꯛꯇꯀꯣ ꯁꯨꯃꯥꯏꯅ ꯊꯣꯛꯈꯤꯕꯒꯨꯝꯕꯁꯨ ꯌꯥꯎꯔꯤ. ꯑꯗꯒꯤ ꯀꯩꯅꯣꯅꯦꯍꯦ, ꯔꯤꯌꯨꯅꯤꯌꯟꯒꯤ ꯑꯃꯨꯛ ꯂꯩꯔꯤꯁꯤꯕꯣ. ꯍꯟꯖꯅꯕꯒꯤ ꯆꯥꯟꯁꯦꯁ ꯂꯩꯀꯣ ꯁꯤꯒꯤ ꯑꯦꯛꯁꯁꯦ ꯈꯜꯂꯤꯕ. ꯂꯣꯏꯅꯃꯛ ꯅꯠꯇꯦꯀꯣ, ꯂꯣꯏꯅꯃꯛ ꯆꯥꯟꯅꯅꯤ ꯍꯥꯏꯕ ꯂꯩꯇꯦ. ꯈꯔ ꯃꯈꯩ ꯁꯤꯗ ꯌꯥꯎꯔꯤꯅꯦꯕ. ꯅꯣꯏ ꯂꯣꯏꯅꯃꯛ ꯀꯗꯥꯏ ꯃꯤ 1,000 ꯌꯦꯡꯕꯗ ꯂꯣꯏꯅꯃꯛ 1,000 ꯆꯥꯟꯅꯅꯤ ꯍꯥꯏꯕ ꯂꯩꯇꯦ. ꯑꯗꯨꯅ ꯈꯔ ꯃꯈꯩꯗꯤ ꯌꯥꯎꯔꯤꯕ, ꯑꯅꯝꯕꯅ ꯑꯣꯏꯕꯒꯤꯅꯤꯀꯣ ꯁꯤꯗ ꯌꯥꯎꯔꯤꯁꯦ. ꯑꯗꯣ ꯍꯟꯖꯅꯕꯒꯤ ꯆꯥꯟꯁꯦꯁꯇꯤ ꯂꯩꯌꯦ. ꯄꯥꯏꯜ 2ꯒꯤ ꯏꯆꯤꯜ ꯏꯅꯥꯎꯁꯤꯡ ꯅꯣꯏ ꯃꯔꯛꯇ ꯍꯟꯖꯅꯒꯗꯕꯒꯤ ꯆꯥꯟꯁꯦꯁ ꯂꯩ. ꯑꯗꯨꯒ ꯃꯤꯁꯦ ꯌꯥꯝ ꯀꯥ ꯍꯦꯟꯅ ꯅꯪꯉꯣꯟꯗ ꯂꯥꯟꯈꯤꯕꯗꯤ ꯃꯥꯟꯗꯦꯕ. ꯃꯤꯁꯑꯟꯗꯔꯁꯇꯦꯟꯗꯤꯡꯒꯨꯝꯕ ꯊꯣꯛꯅꯕ, ꯅꯠꯇ꯭ꯔꯒ ꯃꯤꯅꯒꯨꯝꯕ ꯏꯟꯁꯤꯜꯂꯒ ꯍꯤꯒꯥꯏ ꯋꯥ ꯍꯥꯏꯒꯗ꯭ꯔꯥ, ꯄꯨꯔꯥ ꯑꯩꯈꯣꯏꯒꯤ ꯈꯠꯅ ꯆꯩꯅꯕꯒꯨꯝꯕ ꯑꯗꯨꯃꯥꯏꯅ ꯇꯧꯔꯒ ꯇꯣꯛꯅꯈꯤꯕ, ꯑꯗꯒꯤ ꯁꯥꯎꯅꯕ, ꯄꯦꯟꯗꯕ, ꯅꯨꯡꯉꯥꯏꯅꯗꯕ ꯈꯤꯇꯪ ꯂꯩꯕꯒꯤ ꯆꯤꯠꯀꯨꯝꯕ ꯇꯧꯕꯒꯤꯗꯤ ꯃꯥꯟꯗꯦ. ꯃꯤꯁꯦ ꯑꯗꯨꯝ ꯀꯩ ꯍꯥꯏꯅꯤ, ꯅꯨꯡꯉꯥꯏꯅ ꯑꯗꯨم, ꯍꯥꯏꯗꯤ ꯃꯥꯒꯤ ꯀꯔꯃ ꯂꯩꯇꯦ ꯍꯥꯏꯇꯥꯔꯦ ꯃꯉꯣꯟꯗ. ꯍꯌꯦꯡ ꯀꯣꯟꯅ ꯔꯤꯌꯨꯅꯤꯌꯟ ꯑꯃꯨꯛꯀ ꯇꯧꯔꯛꯄꯒꯤ ꯆꯥꯟꯁꯦꯁ ꯂꯩ, ꯍꯥꯏꯕꯗꯤ ꯄꯦꯆꯞ ꯇꯧꯕꯒꯤ, ꯑꯃꯨꯛ ꯍꯟꯖꯅꯕꯒꯤ ꯆꯥꯟꯁꯦꯁ ꯌꯥꯝꯅ ꯂꯩ. ꯑꯗꯨꯒ ꯈꯔ ꯑꯃꯗꯤ ꯌꯨꯝꯒ ꯄꯥꯟꯗꯣꯔꯤꯅꯦ, ꯊꯨꯡꯅꯗꯣꯔꯤꯅꯦ, ꯑꯦꯛꯁꯀ ꯊꯨꯡꯅꯒꯗꯕ ꯌꯥꯎꯔꯤꯀꯣ. ꯑꯗꯒꯤ ꯁꯤꯃ ꯂꯩꯔꯦ. ꯀꯥꯡꯕꯨ ꯈꯔꯒꯤꯅꯤꯀꯣ ꯁꯤꯅ. ꯀꯥꯡꯕꯨ ꯑꯃꯗꯤ ꯑꯦꯛꯁꯇꯣ ꯑꯇꯣꯞꯄꯗ ꯃꯌꯨꯝ ꯄꯥꯟꯈꯤꯕꯁꯨ ꯌꯥꯎꯔꯦ, ꯃꯆꯥ ꯂꯩꯈꯤꯕꯁꯨ ꯌꯥꯎꯔꯦ. ꯑꯗꯒꯤ ꯀꯩꯅꯣ ꯇꯧꯔꯦ, ꯑꯩꯈꯣꯏꯒꯤ ꯏꯚꯟ ꯅꯨꯄꯤ ꯑꯣꯏꯔꯒꯅ ꯄ꯭ꯔꯦꯒꯅꯦꯟꯒꯨꯝꯕ ꯑꯣꯏꯈ꯭ꯔꯕꯁꯨ ꯌꯥꯎꯔꯦ, ꯂꯨꯍꯣꯡꯕ ꯀꯨꯏꯗ꯭ꯔꯤꯕ ꯍꯥꯏꯇꯥꯔꯦ. ꯑꯗꯨꯃꯥꯏꯅ ꯇꯧꯕꯁꯨ ꯌꯥꯎꯔꯦ. ꯑꯗꯒꯤ ꯃꯣꯟꯗꯥ ꯅꯨꯡꯉꯥꯏꯅ ꯑꯗꯨꯝ ꯂꯩꯀꯣ. ꯌꯥꯝ ꯀꯥ ꯍꯦꯟꯅ ꯅꯪꯉꯣꯟꯗ ꯅꯤꯡꯁꯤꯡꯕꯗꯤ ꯇꯧꯗꯕ ꯃꯥꯜꯂꯦ ꯈꯔ ꯑꯃꯗꯤꯀꯣ. ꯀꯥꯡꯕꯨ ꯈꯔꯒꯤꯅꯤꯀꯣ ꯁꯤꯁꯦ, ꯉꯁꯥꯏꯒꯤ ꯀꯩꯅꯣꯒꯤꯗꯣ ꯅꯠꯇꯦ, ꯍꯟꯖꯅꯕꯒꯤ ꯀꯥꯡꯕꯨꯗꯣ ꯅꯠꯇꯦ. ꯀꯥꯡꯕꯨ ꯈꯔꯗꯤ ꯀꯩꯅꯣ ꯇꯧꯒꯗꯕ ꯃꯥꯜꯂꯦ, ꯅꯨꯡꯉꯥꯏꯅ ꯂꯩꯌꯦ, ꯀꯩꯅꯣ ꯇꯧꯗꯦ, ꯃꯋꯥꯒ ꯂꯧꯗꯕꯤꯗ ꯄꯨꯔꯥ ꯀꯩꯅꯣꯃꯗ ꯂꯩꯌꯦ. ꯅꯪꯅ ꯂꯥꯟꯖꯈꯤꯕꯅꯤ, ꯑꯩꯗꯤ ꯂꯥꯟꯈꯤꯗꯦ ꯀꯥꯏꯅ ꯇꯧꯔꯒ ꯂꯩꯌꯦ, ꯈꯪꯕ꯭రా. ꯁꯤ ꯅꯨꯄꯥꯁꯤꯔ ꯅꯨꯄꯤꯁꯤꯔ ꯑꯦꯅꯤ ꯑꯣꯏꯕ ꯌꯥꯏ. ꯑꯗꯨꯒ ꯄꯩꯁꯥꯒꯁꯦ ꯌꯥꯝ ꯇꯥꯟꯗꯅ ꯌꯥꯝ ꯅꯨꯡꯉꯥꯏꯅ ꯂꯩꯈ꯭ꯔꯦ ꯁꯤꯗꯤ. ꯑꯦꯛꯁ ꯈꯨꯗꯤꯡꯃꯛ
ꯃꯥꯅ ꯂꯥꯟꯒꯅꯤ ꯍꯥꯏꯕ ꯂꯩꯇꯦꯀꯣ, ꯅꯪꯅꯁꯨ ꯂꯥꯜꯂꯨꯕ ꯑꯗꯨꯝ ꯌꯥꯎꯔꯝꯗꯣꯏꯅꯦ ꯃꯔꯛꯁꯤꯗ, ꯑꯦꯛꯁꯦꯞ ꯇꯧꯖꯧ ꯑꯩꯅ ꯍꯥꯏꯁꯦ. ꯑꯗꯣ ꯅꯨꯡꯉꯥꯏꯅ ꯑꯗꯨꯝ ꯂꯩꯕꯁꯨ ꯌꯥꯎꯔꯤ, ꯑꯗꯒꯤ ꯈꯔ ꯑꯃꯗꯤ ꯍꯟꯖꯟꯅꯔꯒ ꯀꯩ ꯍꯥꯏꯅꯤ ꯊꯨꯡꯅꯔꯒ ꯄꯨꯔꯥ ꯍꯌꯦꯡ ꯂꯨꯍꯣꯡꯕ ꯌꯥꯕꯒꯤ ꯆꯥꯟꯁꯦꯁ ꯂꯩ. ꯑꯗꯨꯒ ꯍꯟꯖꯜꯂꯛꯄꯁꯦ ꯆꯍꯤ 3ꯒꯤ ꯃꯅꯨꯡꯗ ꯍꯟꯖꯜꯂꯛꯀꯅꯤ ꯃꯤꯁꯦ, ꯅꯠꯇ꯭ꯔꯒ ꯊꯥ 3ꯒꯤ ꯃꯅꯨꯡꯗ ꯍꯟꯖꯜꯂꯛꯄ ꯑꯗꯨꯃꯥꯏꯅ ꯂꯩꯀꯣ. ꯄꯥꯎ ꯐꯥꯎꯔꯛꯄ ꯍꯥꯏꯇꯥꯔꯦ, ꯊꯥ 3ꯁꯤꯒꯤ ꯃꯅꯨꯡꯗ ꯑꯦꯛꯁ ꯄꯥꯎ ꯐꯥꯎꯔꯛꯀꯗꯕꯁꯨ ꯌꯥꯎꯔꯤ, ꯆꯍꯤ 3ꯁꯤꯒꯤ ꯃꯅꯨꯡꯗ ꯍꯟꯖꯟꯅꯔꯒ ꯂꯨꯍꯣꯡꯕ ꯑꯗꯨꯃꯥꯏꯅ ꯇꯧꯕꯁꯨ ꯌꯥꯎꯔꯤꯀꯣ. ꯑꯗꯨꯃꯥꯏꯅ ꯂꯩ ꯁꯤꯆꯨꯋꯦꯁꯟꯁꯦ ꯍꯧꯖꯤꯛꯀꯤ ꯑꯣꯏꯅ. ꯑꯗꯣ ꯌꯥꯝ ꯀꯥ ꯍꯦꯟꯅ ꯐꯠꯇꯕꯗꯤ ꯑꯣꯏꯗꯦ ꯄꯥꯏꯜ 2ꯒꯤ ꯑꯦꯛꯁ ꯀꯥꯡꯒꯨꯁꯦ. ꯑꯗꯨꯝ ꯅꯨꯡꯉꯥꯏꯅ ꯂꯩꯕꯁꯨ ꯌꯥꯎꯔꯤ ꯍꯥꯏꯇꯥꯔꯦ, ꯄꯩꯁా ꯅꯨꯡꯁꯥ ꯄꯥꯏꯗꯅ ꯈꯣꯠꯇꯅ, ꯃꯥꯒꯤ ꯊꯕꯛ ꯏꯪꯈꯥꯡ ꯇꯧꯖꯗꯅ, ꯃꯁꯥꯒꯤ ꯀꯩꯀꯩ ꯂꯦꯞꯁꯟꯗꯅ ꯈꯣꯠꯇꯅ ꯑꯗꯨꯝ ꯊꯕꯛ ꯆꯤꯟꯖꯔꯒ ꯂꯩꯕꯁꯨ ꯌꯥꯎꯔꯤꯀꯣ. ꯏꯚꯟ ꯊꯕꯛ ꯐꯥꯎꯕ ꯐꯪꯈ꯭ꯔꯕ ꯃꯥꯜꯂꯦ, ꯑꯦꯝꯄ꯭ꯂꯣꯏꯃꯦꯟꯒꯨꯝꯕꯒꯤ, ꯑꯗꯒꯤ ꯑꯗꯨꯝ ꯅꯨꯡꯉꯥꯏꯅ ꯂꯩꯕ, ꯑꯗꯒꯤ ꯃꯌꯨꯝ ꯄꯥꯟꯈꯤꯕ, ꯅꯨꯡꯉꯥꯏꯅ ꯂꯩꯈ꯭ꯔꯦ ꯍꯥꯏꯇꯥꯔꯦ. ꯄꯥꯏꯜ 2 ꯈꯟꯕꯤꯔꯛꯄ ꯏꯆꯤꯜ ꯏꯅꯥꯎꯁꯤꯡꯒꯤ ꯀꯩꯅꯣꯁꯦ, ꯑꯦꯛꯁꯁꯦ ꯑꯅꯝꯕꯅ ꯁꯨꯃꯥꯏꯅ ꯂꯩ. ꯑꯗꯨꯒ ꯉꯁꯥꯏꯒꯤ ꯈꯠꯅ ꯆꯩꯅꯕꯒꯨꯝꯕ ꯌꯥꯎꯈꯤꯕꯗꯣ, ꯑꯗꯨꯒꯤ ꯍꯌꯦꯡ ꯀꯣꯟꯅ ꯁꯦꯡꯗꯣꯛꯅꯕꯒꯨꯝꯕ ꯇꯧꯔꯛꯀꯗꯕ ꯃꯥꯜꯂꯦ, ꯌꯥꯎꯔꯛꯀꯗꯕ ꯃꯥꯜꯂꯦ. ꯑꯩꯅ ꯍꯥꯃꯨꯛꯀꯤꯗꯣ ꯅꯨꯡꯉꯥꯏꯇ꯭ꯔꯦ ꯈꯣꯠꯇ꯭ꯔꯦ ꯀꯥꯏꯅ ꯇꯧꯔꯒ ꯃꯥꯅ ꯑꯣꯏꯅ ꯍꯟꯖꯜꯂꯛꯀꯗꯕꯒꯤ ꯐꯤꯕꯝ ꯎꯏꯌꯦꯕꯀꯣ. ꯑꯩ ꯉꯁꯥꯏ ꯍꯥꯏꯈꯤꯕꯗꯣ, ꯍꯟꯖꯟꯅꯅꯤꯅ ꯍꯥꯏꯕꯗꯣ, ꯊꯥ 3ꯁꯤꯒꯤ ꯃꯅꯨꯡꯗ ꯄꯥꯎ ꯐꯥꯎꯔꯛꯄ ꯌꯥꯎꯒꯅꯤ, ꯆꯍꯤ 3ꯁꯤꯒꯤ ꯃꯅꯨꯡꯗ ꯍꯟꯖꯟꯅꯕ ꯌꯥꯎꯒꯅꯤꯅ ꯑꯩꯅ ꯍꯥꯏꯗꯣ ꯉꯁꯥꯏ. ꯑꯗꯨꯃꯥꯏꯅ ꯂꯩ. ꯄꯥꯏꯜ 2ꯒꯤ ꯏꯆꯤꯜ ꯏꯅꯥꯎꯁꯤꯡ ꯃꯈꯥ ꯇꯥꯅ ꯌꯦꯡꯅꯤꯡꯉꯒꯗꯤ, ꯍꯥꯏꯕꯗꯤ ꯀꯨꯞꯅ ꯌꯦꯡꯅꯤꯡꯉꯒꯗꯤꯀꯣ, ꯄꯥꯝ ꯔꯤꯗꯤꯡ ꯑꯩꯒꯤ ꯀꯩꯅꯣ ꯗꯤꯁꯀ꯭ꯔꯤꯞꯁꯟꯗ ꯍꯥꯞꯄꯛꯀꯦꯀꯣ. ꯈꯨꯕꯥꯛ ꯃꯩ ꯌꯦꯡꯉꯒ ꯑꯗꯨꯝ ꯑꯗꯣꯝꯒꯤ ꯀꯣꯏꯁꯟ ꯍꯪꯅꯤꯡꯕ ꯍꯪꯕ ꯌꯥꯏ. ꯂꯨꯄꯥ 150 ꯈꯛꯇꯪ ꯂꯧꯋꯦꯀꯣ. ꯑꯗꯨꯗ ꯑꯗꯨꯝ ꯗꯤꯁꯀ꯭ꯔꯤꯞꯁꯟꯗ ꯂꯤꯡ ꯍꯥꯞꯆꯔꯝꯒꯦ, ꯑꯗꯨꯗ ꯃꯦꯁꯦꯖ ꯇꯧꯕꯤꯔꯛꯑꯣ, ꯏꯟꯁꯇꯥꯒ꯭ꯔꯥꯝꯗ ꯐꯣꯂꯣ ꯇꯧꯕꯤꯔꯛꯑꯣ. ꯄꯥꯏꯜ 3 ꯈꯟꯕꯤꯔꯤꯕ ꯏꯆꯤꯜ ꯏꯅꯥꯎꯁꯤꯡꯒꯤ ꯔꯤꯗꯤꯡ ꯍꯧꯖꯔꯒꯦ. ꯄꯥꯏꯜ 3 ꯈꯟꯕꯤꯔꯤꯕ ꯏꯆꯤꯜ ꯏꯅꯥꯎꯁꯤꯡꯀꯣ, ꯂꯣꯏꯅꯃꯛꯇꯤ ꯅꯠꯇꯦ, ꯈꯔ ꯃꯔꯛꯇ ꯍꯥꯏꯇꯥꯔꯦ, ꯃꯔꯛꯇ ꯌꯥꯎꯔꯤ ꯅꯣꯏ ꯀꯥꯡꯒꯨ. ꯄꯥꯏꯜ 3 ꯈꯟꯕ ꯃꯔꯛꯇ ꯌꯥꯎꯔꯤ. ꯑꯣꯏꯔꯣꯏꯗꯕꯀꯣ, ꯑꯦꯛꯁꯇꯣ ꯍꯜꯂꯛꯑꯔꯣꯏꯗꯕ ꯈꯔ ꯉꯥꯏꯕꯒꯨꯝꯕ ꯌꯥꯎꯕ ꯃꯥꯜꯂꯦ. ꯑꯗꯣ ꯄꯥꯏꯜ 3 ꯈꯜꯂꯒꯗꯤꯀꯣ, ꯈꯔ ꯑꯃꯗꯤ ꯑꯣꯏꯔꯣꯏ, ꯉꯥꯏꯕ ꯌꯥꯎꯔꯒꯗꯤ ꯑꯣꯏꯔꯣꯏꯀꯣ. ꯉꯥꯏꯔꯨꯔꯅꯨꯀꯣ, ꯑꯣꯏꯔꯣꯏꯗꯕ ꯄꯣꯠ ꯑꯃ ꯑꯣꯏꯔꯦ. ꯀꯩꯒꯤꯅꯣꯗꯤ ꯁꯤꯒꯤ ꯃꯤꯁꯦ ꯃꯨꯚ ꯑꯣꯟ ꯇꯧꯅꯕ ꯍꯣꯠꯅꯔꯦꯕ, ꯌꯥꯝꯅꯗꯤ ꯅꯨꯡꯗꯤ ꯅꯨꯡꯁꯤꯕ ꯃꯥꯜꯂꯦ ꯅꯉꯣꯟꯗ. ꯑꯗꯨꯒ ꯃꯨꯚ ꯑꯣꯟ ꯇꯧꯅꯕ ꯑꯩꯈꯣꯏꯒꯤ ꯌꯥꯝ ꯋꯥꯅ ꯑꯩꯈꯣꯏꯒꯤ ꯍꯣꯠꯅꯖꯩ ꯍꯥꯏꯇꯥꯔꯦ. ꯃꯥꯁꯦ ꯏꯃꯨꯡ ꯃꯅꯨꯡꯒꯤ ꯀꯩꯀꯩ ꯔꯦꯁꯄꯣꯟꯁꯤꯕꯤꯂꯤꯇꯤ ꯀꯩꯀꯩꯁꯨ ꯃꯌꯥꯝ ꯑꯃ ꯂꯩꯕ ꯃꯥꯜꯂꯦ. ꯃꯁꯥꯒꯤ ꯑꯣꯏꯅ ꯀꯩ ꯍꯥꯏꯅꯤ, ꯀꯦꯔꯤꯌꯔꯒꯤꯕꯨ ꯈꯟꯒꯗ꯭ꯔꯥ, ꯂꯥꯏꯔꯤꯛꯀꯤꯕꯨ ꯈꯟꯒꯗ꯭ꯔꯥ, ꯅꯠꯇ꯭ꯔꯒ ꯏꯃꯨꯡꯒꯤ ꯑꯋꯥ ꯑꯅꯥ ꯃꯌꯥꯝꯁꯤꯕꯨ ꯈꯟꯒꯗ꯭ꯔꯥ, khitang ꯃꯥꯁꯦ ꯔꯦꯁꯄꯣꯟꯁꯤꯕꯤꯂꯤꯇꯤ ꯌꯥꯝꯅ ꯆꯥꯎꯕ ꯃꯤ ꯑꯣꯏꯅ ꯎꯏꯌꯦꯕ ꯌꯦꯡꯕ ꯃꯇꯝꯗ. ꯑꯗꯨꯅ ꯃꯥꯁꯦ ꯔꯤꯂꯦꯁꯟꯁꯤꯞꯁꯦ ꯒꯤꯞ ꯑꯞ ꯇꯧꯈꯤꯕ ꯍꯥꯏꯇꯥꯔꯦ, ꯑꯩꯁꯦ ꯃꯇꯤꯛ ꯆꯥꯗ꯭ꯔꯦ ꯀꯥꯏꯅ ꯈꯜꯂꯒ. ꯑꯗꯨꯃꯥꯏꯅꯁꯨ ꯈꯟꯕ ꯃꯥꯜꯂꯦ. ꯑꯗꯒꯤ ꯃꯥꯒꯤ ꯃꯁꯥꯒꯤ ꯃꯔꯥꯜꯗꯣ ꯌꯥꯖꯔꯒꯀꯣ, ꯑꯩ ꯏꯀꯥꯏꯔꯦ, ꯑꯃꯨꯛ ꯍꯟꯅ ꯃꯥꯏ ꯑꯣꯟꯁꯤꯜꯂꯛꯑꯔꯣꯏꯒꯦ, ꯑꯃꯨꯛ ꯍꯟꯅ ꯃꯥꯒꯗꯤ ꯄꯥꯎ ꯐꯥꯎꯅꯔꯔꯣꯏꯒꯦꯅ ꯈꯜꯂꯒ ꯃꯥꯁꯦ ꯃꯨꯚ ꯑꯣꯟ ꯋꯥꯅ ꯇꯧꯅꯕ ꯍꯣꯠꯅꯖꯔꯤꯀꯣ. ꯑꯗꯨꯅ ꯑꯣꯏꯊꯣꯛꯀꯗꯕ ꯃꯥꯟꯗ꯭ꯔꯦ, ꯉꯥꯏꯔꯨꯔꯅꯨ, ꯅꯪꯁꯨ ꯃꯨꯚ ꯑꯣꯟ ꯇꯧꯔꯣ. ꯑꯗꯨꯒ ꯈꯔ ꯑꯃꯗꯤ ꯉꯁꯥꯏꯒꯤ ꯑꯃꯨꯛꯀ ꯍꯟꯖꯟꯅꯕꯒꯤ ꯋꯥꯈꯜꯂꯣꯟꯗꯤ ꯂꯩꯌꯦꯕ. ꯁꯤꯒꯤ ꯃꯤꯁꯦ ꯂꯣꯡ ꯗꯤꯁꯇꯦꯟꯁ ꯔꯤꯂꯦꯁꯟꯁꯤꯞ ꯑꯣꯏꯔꯝꯗꯧ ꯃꯥꯜꯂꯦ. ꯃꯄꯥꯟ ꯂꯝꯗ ꯂꯩꯈꯤꯕꯒꯨꯝꯕ, ꯃꯄꯥꯟ ꯂꯝꯗ ꯂꯥꯏꯔꯤꯛ ꯇꯝꯈꯤꯕꯒꯨꯝꯕ, ꯅꯠꯇ꯭ꯔꯒ ꯃꯄꯥꯟ ꯂꯝꯗ ꯊꯕꯛ ꯇꯧꯈꯤꯕ, ꯑꯗꯨꯃꯥꯏꯅ ꯇꯧꯋꯦꯀꯣ ꯃꯤꯁꯦ. ꯑꯗꯣ ꯃꯥꯁꯦ ꯅꯪꯉꯣꯟꯗ ꯃꯤꯁ ꯌꯥꯝ ꯇꯧꯋꯦ ꯍꯧꯖꯤꯛꯁꯦ ꯅꯠꯇꯦ, ꯑꯗꯨꯝ ꯍꯧꯖꯤꯛꯁꯦ ꯍꯥꯏꯕꯗꯤ ꯑꯗꯨꯝ ꯃꯣꯁ ꯑꯣꯐꯟꯂꯤ ꯍꯥꯏꯇꯥꯔꯦ, ꯑꯗꯨꯝ ꯇꯣꯏꯅ ꯑꯗꯨꯝ ꯃꯤꯁ ꯇꯧꯋꯦ ꯍꯥꯏꯇꯥꯔꯦ ꯃꯤꯁꯤꯅꯀꯣ. ꯂꯥꯞꯅ ꯑꯗꯨꯝ ꯃꯤꯁ ꯇꯧꯕꯗꯣ, ꯃꯨꯚ ꯑꯣꯟ ꯇꯧꯕ ꯉꯝꯗꯕ ꯈꯔꯁꯨ ꯌꯥꯎꯔꯤꯀꯣ. ꯑꯗꯨꯝ ꯀꯩ ꯍꯥꯏꯅꯤ, ꯌꯨꯝ ꯊꯣꯔꯛꯑꯒ ꯑꯃꯨꯛꯇꯪ ꯎꯅꯔꯒꯗꯤ ꯀꯥꯏꯅ, ꯎꯅꯕ ꯐꯪꯉꯗꯤ, ꯊꯦꯡꯅꯔꯗꯤ ꯀꯥꯏꯅ ꯈꯟꯕꯗꯣ, ꯑꯗꯨꯃꯥꯏꯅ ꯈꯟꯕꯁꯨ ꯌꯥꯎꯕ ꯃꯥꯜꯂꯦ. ꯑꯗꯨꯒ ꯊꯕꯛ ꯏꯪꯈꯥꯡꯒꯤ ꯌꯥꯝ ꯆꯤꯟꯕ, ꯑꯣꯐꯤꯁꯀꯨꯝꯕ ꯀꯥꯕ ꯅꯠꯇ꯭ꯔꯒ ꯊꯕꯛ ꯇꯧꯔꯕꯒꯨꯝꯕꯁꯨ ꯌꯥꯎꯕ ꯃꯥꯜꯂꯦ ꯃꯔꯛꯁꯤꯗ ꯃꯤꯁꯦꯀꯣ. ꯑꯗꯨꯗꯨꯅ ꯄꯩꯁꯥ ꯅꯨꯡꯁꯥ ꯇꯥꯟꯕꯒꯨꯝꯕꯁꯨ ꯌꯥꯎꯔꯤ ꯃꯔꯛꯁꯤꯗ. ꯅꯪꯒꯤ ꯑꯦꯛꯁꯅꯤꯀꯣ, ꯄꯩꯁꯥ ꯇꯥꯟꯗꯅ ꯈꯣꯠꯇꯅ ꯈꯔ ꯀꯩ ꯍꯥꯏꯅꯤ, ꯕꯤꯖꯤ ꯑꯣꯏꯅ ꯂꯩꯍꯟꯕ ꯍꯥꯏꯇꯥꯔꯦ. ꯃꯨꯚ ꯑꯣꯟ ꯇꯧꯅꯕ ꯍꯣꯠꯅꯕꯗ ꯃꯃꯥꯟꯅꯕ ꯀꯩꯀꯩ ꯍꯦꯡ ꯑꯥꯎꯠ ꯇꯧꯗꯅ, ꯑꯗꯩ ꯌꯦꯡꯕꯗꯗꯤ ꯃꯄꯥꯟ ꯊꯣꯡꯗꯗꯤ ꯌꯥꯝ ꯅꯨꯡꯉꯥꯏꯅꯒ ꯂꯩꯕ ꯃꯥꯟꯕꯗꯣ ꯃꯥꯁꯦ, ꯑꯗꯨ ꯃꯅꯨꯡꯗꯗꯤ ꯌꯥꯝ ꯋꯥꯔꯤꯀꯣ. ꯑꯗꯨꯒ ꯑꯐꯕꯗꯤ ꯄꯤꯌꯦꯕ, ꯑꯦꯛꯁꯀ ꯅꯕꯥꯅꯤꯒꯤ ꯃꯔꯛꯇ ꯑꯐꯕꯗꯤ ꯄꯤ, ꯕꯠ ꯁ꯭ꯇꯤꯜ ꯌꯥꯗ꯭ꯔꯕꯅꯤ. ꯍꯥꯏꯗꯤ ꯃꯦꯆꯣꯔ ꯑꯣꯏꯕ ꯉꯥꯛꯇ ꯑꯅꯝꯕꯅ ꯑꯣꯏꯕ ꯃꯥꯜꯂꯤ ꯄꯥꯏꯜ 3 ꯈꯜꯂꯤꯕ ꯃꯤꯁꯤꯡꯁꯦꯀꯣ. ꯑꯗꯨꯅ khitang ꯀꯩ ꯍꯥꯏꯅꯤ, ꯉꯁꯥꯏꯒꯤ ꯁꯦꯜꯐ ꯔꯦꯁꯄꯦꯛ ꯍꯥꯏꯕ ꯑꯃꯁꯨ ꯂꯩꯗꯅ, ꯏꯖꯠ ꯍꯥꯏꯕ ꯑꯃꯁꯨ ꯂꯩ. ꯑꯗꯨꯗꯨꯅ khitang ꯈꯜꯂꯒ ꯃꯥꯁꯦ
ꯇꯤꯟ ꯌꯣꯠꯊꯔꯒ ꯈꯥꯡꯉꯒ ꯂꯩꯕꯗꯣ ꯈꯪꯕ꯭ꯔꯥ, ꯀꯩꯅꯣꯝ ꯍꯥꯏꯅꯤꯡꯕꯗꯤ ꯃꯥꯜꯂꯦꯕ ꯃꯥꯁꯦ, ꯑꯗꯣ ꯈꯥꯡꯉꯒ ꯂꯩꯕꯗꯧꯅ ꯇꯧꯋꯦ. ꯑꯗꯨꯒ ꯄꯥꯏꯜ ꯅꯝꯕꯔ 3ꯒꯤ Xꯁꯦ ꯂꯥꯞꯅ ꯃꯃꯥꯟꯅꯕꯒꯨꯝꯕ ꯅꯠꯇ꯭ꯔꯒ ꯅꯃꯥꯟꯅꯕꯤꯒꯨꯝꯕꯗꯒ ꯅꯪꯒꯤ ꯃꯔꯝꯗꯒ ꯍꯪꯕꯒꯨꯝꯕꯁꯨ ꯌꯥꯎꯕ ꯃꯥꯜꯂꯦ ꯍꯧꯖꯤꯛꯁꯦ. ꯑꯗꯨꯃꯥꯏꯅ ꯇꯧꯋꯤꯀꯣ, ꯈꯔ ꯀꯩ ꯍꯥꯏꯅꯤ ꯂꯥꯞꯅ ꯑꯩꯈꯣꯏꯒꯤ ꯂꯥꯞꯁꯦꯟ ꯁꯦꯟꯅꯕꯩ ꯇꯥꯏꯞꯇꯅꯦ ꯃꯥꯅ ꯇꯧꯔꯤꯁꯦ. ꯑꯗꯨꯒ ꯑꯆꯧ ꯑꯁꯥꯡꯒꯨꯝꯕ ꯑꯣꯏꯔꯛꯀꯗꯕꯁꯨ ꯌꯥꯎꯔꯤ ꯁꯤꯒꯤ X ꯃꯔꯛꯁꯤꯗ. ꯑꯆꯧ ꯑꯁꯥꯡꯒꯨꯝꯕ ꯍꯌꯦꯡ ꯑꯣꯏꯔꯛꯄ ꯌꯥꯏꯀꯣ, ꯐꯤꯜꯝꯒꯤ ꯇꯥꯏꯞꯇ ꯍꯌꯦꯡ ꯑꯣꯐꯤꯁꯥꯔꯒ ꯑꯣꯏꯔꯒ ꯂꯝꯕꯤꯗꯒ ꯊꯦꯡꯅꯕ ꯑꯗꯨꯒꯤ ꯁꯤꯟꯗꯣ ꯃꯤꯠꯇ ꯎꯔꯛꯄ ꯋꯥꯅꯦ. ꯑꯗꯨꯃꯥꯏꯅ ꯇꯧꯕ ꯌꯥꯎꯒꯗꯕ ꯃꯥꯜꯂꯦ, ꯍꯌꯦꯡ ꯀꯣꯟꯅꯩ ꯋꯥꯔꯤꯅꯤꯗ, ꯍꯧꯖꯤꯛꯀꯤ ꯅꯠꯇꯦ. ꯑꯗꯣ ꯄꯥꯎꯗꯤ ꯐꯥꯎꯔꯛꯀꯗꯕꯗꯤ ꯃꯥꯟꯗ꯭ꯔꯦ, ꯈꯔ ꯑꯅꯝꯕꯅꯗꯤ ꯄꯥꯎ ꯐꯥꯎꯔꯛꯇꯧ ꯃꯥꯟꯗ꯭ꯔꯦ ꯄꯥꯏꯜ 3 ꯈꯜꯂꯤꯕ ꯀꯥꯡꯕꯨꯈꯩꯁꯦꯀꯣ. ꯑꯗꯨꯒ ꯏꯁꯣꯔꯅꯗꯤ ꯅꯕꯥꯅꯤꯁꯦ ꯌꯥꯝ ꯆꯥꯟꯅꯩꯌꯦꯅ ꯍꯥꯏꯔꯤꯌꯦ. ꯅꯕꯥꯅꯤꯁꯦ ꯏꯒꯣ ꯂꯩꯅꯕꯗꯧꯅꯁꯨ ꯇꯧꯋꯦꯕ, ꯑꯩꯈꯣꯏꯒꯤ ꯀꯩ ꯍꯥꯏꯅꯤ ꯆꯥꯟꯗꯤ ꯌꯥꯝ ꯆꯥꯟꯅꯔꯒ ꯏꯒꯣ ꯂꯩꯅꯕꯒꯤ ꯑꯩꯅ ꯍꯦꯜꯂꯤ ꯃꯥꯅꯦ, ꯑꯩꯅ ꯍꯥꯏꯕꯅ ꯆꯨꯝꯃꯤ ꯃꯥꯅ ꯍꯥꯏꯕꯅ ꯆꯨꯝꯃꯤꯅ ꯃꯨꯛꯅꯗꯅ ꯂꯩꯕꯗꯣ, ꯑꯗꯨꯒꯤ ꯌꯥꯝ ꯃꯥꯜꯂꯦ ꯅꯕꯥꯅꯤ ꯑꯅꯝꯕꯅ ꯀꯥꯏꯅꯈ꯭ꯔꯤꯁꯦ. ꯑꯗꯨꯅ khitang ꯊꯥꯗꯤ ꯊꯥꯖꯗꯦ, ꯏꯒꯣꯗꯣ ꯋꯥꯡꯕꯅꯤꯅ ꯃꯥꯅ ꯄꯥꯎ ꯐꯥꯎꯔꯛꯇ꯭ꯔꯗꯤ ꯑꯩꯗꯤ ꯀꯩꯗꯧꯕ ꯄꯥꯎ ꯐꯥꯎꯗꯣꯏꯕ ꯍꯥꯏꯕꯗꯣ. ꯑꯗꯩ ꯑꯃꯁꯤꯁꯨ ꯃꯥꯅ ꯐꯥꯎꯔꯛꯇ꯭ꯔꯒ ꯑꯩꯗꯨ ꯀꯩꯗꯧꯕꯩ ꯐꯥꯎꯗꯣꯏꯕꯅ ꯃꯨꯛꯇꯅ ꯂꯩꯅꯈ꯭ꯔꯦꯕ. ꯑꯣꯏꯔꯔꯣꯏ ꯁꯤ ꯄꯥꯏꯜ 3 ꯈꯜꯂꯤꯕ ꯀꯥꯡꯕꯨꯈꯩꯁꯦꯀꯣ. ꯌꯥꯝ ꯑꯦꯛꯁꯄꯦꯛ ꯇꯧꯔꯨꯔꯅꯨ, ꯑꯣꯏꯔꯔꯣꯏ. ꯅꯪꯁꯨ ꯃꯨꯚ ꯑꯣꯟ ꯇꯧꯔꯒ ꯃꯤ ꯑꯇꯣꯞꯄ ꯈꯪꯅꯕ ꯑꯗꯨꯝ ꯂꯩꯔꯝꯃꯅꯤ. ꯁꯤꯡꯒꯜ ꯑꯣꯏꯔꯦꯅ ꯈꯜꯂꯒꯁꯨ ꯌꯥꯝ ꯀꯥ ꯍꯦꯟꯅ ꯑꯦꯛꯁꯄꯦꯛ ꯇꯧꯔꯨꯔꯅꯨ. ꯑꯗꯣ ꯃꯥꯁꯨ ꯑꯗꯨꯝ ꯑꯅꯧꯕ ꯃꯤ ꯑꯃ ꯊꯤꯖꯔꯒ ꯅꯨꯡꯉꯥꯏꯅ ꯑꯗꯨꯝ ꯂꯩꯖꯔꯖꯅꯤꯀꯣ. ꯃꯨꯚ ꯑꯣꯟ ꯇꯧꯅꯕ ꯃꯥꯁꯨ ꯋꯥꯅ ꯍꯣꯠꯅꯖꯔꯤ ꯍꯥꯏꯇꯥꯔꯦ. ꯑꯗꯨꯅꯤ ꯐꯔꯦ, ꯂꯣꯏꯁꯜꯂꯒꯦꯀꯣ. ꯄꯥꯏꯜ 3ꯒꯤꯁꯦ ꯂꯣꯏꯔꯦ ꯁꯤꯗ. ꯑꯗꯨꯒ ꯃꯈꯥ ꯇꯥꯅ ꯄꯔꯁꯅꯦꯜ ꯑꯣꯏꯅ ꯌꯦꯡꯅꯤꯡꯕ ꯂꯩꯔꯒꯗꯤ ꯑꯗꯨꯝ ꯗꯤꯁꯀ꯭ꯔꯤꯞꯁꯟꯗ ꯑꯩ ꯂꯤꯡꯛ ꯍꯥꯞꯆꯔꯝꯒꯦ, ꯑꯗꯨꯗ ꯑꯗꯨꯝ ꯂꯤꯡꯛꯇꯨꯗ ꯆꯪꯉꯒ ꯃꯦꯁꯦꯖ ꯇꯧꯕꯤꯔꯛꯑꯣ ꯄꯥꯝ ꯔꯤꯗꯤꯡꯒꯤ. ꯊꯦꯡꯛ ꯌꯨ.